Welcome back to my channel. ꯑꯗꯨ ꯃꯌꯥꯝ ꯑꯩꯒꯤ ꯚꯤꯗꯤꯑꯣꯁꯦ ꯑꯅꯧꯕ ꯌꯦꯡꯕ ꯃꯤ ꯌꯥꯎꯕꯤꯔꯒꯗꯤ ꯁꯕꯁꯀ꯭ꯔꯥꯏꯕ ꯇꯧꯁꯟꯕꯤꯔꯝꯃꯣ, ꯂꯥꯏꯛꯁꯨ ꯇꯧꯕꯤꯔꯝꯃꯣ. ꯑꯗꯨꯗꯤ ꯃꯌꯥꯝ ꯚꯤꯗꯤꯑꯣꯁꯦ ꯃꯈꯥ ꯇꯥꯅ ꯌꯦꯡꯃꯤꯟꯅꯔꯁꯦ. ꯀꯗꯣꯝꯗꯒꯤ ꯍꯦꯛꯁꯤꯒꯦ? ꯁ꯭ꯋꯥꯏꯗꯒꯤ ꯍꯦꯛꯇ ꯍꯦꯛꯄ ꯍꯧꯔꯁꯤ. ꯑꯩꯈꯣꯏꯒꯤ ꯀꯝꯐꯣꯏ ꯀꯩꯀꯥ ꯄꯥꯟꯕ ꯍꯧꯔꯛꯑꯕꯅꯦ. ꯑꯊꯨꯝꯕꯗꯨꯅꯦꯕ ꯁꯤꯁꯦ. ꯑꯗꯨꯒ ꯁꯣꯝꯗꯩꯁꯤꯅ ꯑꯁꯤꯟꯕ. ꯍꯧꯖꯤꯛ ꯑꯩ ꯃꯔꯣꯏ ꯂꯦꯟꯕ ꯂꯣꯏꯔꯦ. ꯑꯗꯨꯅ ꯍꯧꯖꯤꯛ ꯄꯥꯛꯅꯝ ꯅꯝꯕꯒꯤ ꯆꯪꯉꯅꯤꯀꯣ. ꯑꯗꯨꯒ ꯁꯤ ꯃꯔꯣꯏꯁꯤꯕꯨꯗꯤ ꯍꯣꯔꯦꯟ ꯀꯩꯅꯣ ꯇꯧꯕꯩꯅꯦ. ꯅꯄꯥꯛꯄꯤꯁꯨ ꯍꯦꯛꯑꯦꯕꯀꯣ. ꯑꯗꯨꯒ ꯁꯤ ꯅꯥꯀꯨꯞꯄꯤꯁꯤꯅ ꯍꯣꯔꯦꯟ ꯀꯤꯂꯤ ꯆꯅꯥ ꯇꯧꯕꯗꯣ ꯑꯗꯨꯗ ꯍꯥꯞꯅꯕꯅꯦꯕ. ꯑꯩꯁꯦ ꯄꯨꯡ ꯕꯥꯔꯣ ꯃꯈꯥꯏ ꯇꯥꯁꯜꯂꯛꯑꯦꯕꯀꯣ. ꯑꯗꯨꯗꯨꯅ ꯃꯣꯏꯒꯤ ꯆꯥꯅꯕ ꯄꯤꯈ꯭ꯔꯅꯤ. ꯑꯗꯨꯅ ꯑꯩ ꯍꯧꯖꯤꯛ ꯁꯦꯝꯒꯠꯄ ꯍꯧꯔꯦ. ꯍꯋꯥꯏ ꯀꯩꯀꯥ ꯐꯨꯠꯈ꯭ꯔꯦꯕꯀꯣ. ꯑꯗꯨꯗ ꯍꯣꯔꯦꯟ ꯂꯣꯏꯔꯀꯥꯟꯗ ꯆꯥꯏꯅꯕꯅ ꯀꯣꯕꯤ ꯈꯔ ꯁꯣꯏꯕ ꯍꯧꯔꯦ. ꯑꯗꯨ ꯃꯊꯪ ꯁꯨꯝ ꯎꯠꯆꯔꯛꯑꯒꯦ. ꯍꯟꯗꯛꯀꯤ ꯅꯣꯡꯂꯩ ꯅꯨꯡꯁꯤꯠꯁꯦ ꯃꯇꯥ ꯑꯃꯅꯤꯀꯣ. ꯑꯩꯈꯣꯏ ꯃꯥꯡꯒꯣꯟꯗꯗꯤ ꯄꯥꯏꯈꯤꯗ꯭ꯔꯥ ꯈꯟꯗꯅ ꯁꯦꯝꯃꯤꯕꯅꯤ ꯍꯧꯖꯤꯛ. ꯍꯟꯗꯛ ꯌꯥꯝ ꯀꯟꯅ ꯂꯦꯡꯒ ꯇꯥꯕꯗꯣ ꯑꯩꯈꯣꯏ ꯁꯣꯝꯗꯗꯤ ꯇꯥꯍꯧꯗ꯭ꯔꯦꯕ. ꯑꯗꯨꯒ ꯇꯥꯔꯝꯃꯗꯤ ꯑꯩꯒꯤ ꯂꯩꯒꯁꯦ ꯁꯥꯔꯝꯗꯣꯔꯤꯕꯅꯤ. ꯑꯅꯤꯁꯤꯃꯗꯤ ꯐꯖꯅ ꯃꯈꯥꯗꯤ ꯁꯦꯠꯊꯈ꯭ꯔꯦꯍꯦ. ꯃꯃꯥ ꯍꯣꯏ ꯂꯩꯇ꯭ꯔꯗꯤ ꯇꯧꯔꯤꯁꯦ ꯑꯩꯈꯣꯏ ꯁꯤꯗ ꯑꯗꯨꯝ ꯂꯩꯇ꯭ꯔꯤꯅꯦ ꯍꯣꯔꯦꯟꯕ. ꯍꯧꯖꯤꯛ ꯆꯉꯥꯡ ꯃꯈꯠꯄ ꯑꯃꯨꯛ ꯍꯧꯔꯦ. ꯑꯗꯨ ꯁꯤꯗ ꯍꯥꯞꯄꯤꯁꯦ ꯀꯩꯅꯣꯅꯦꯕ, ꯍꯩꯖꯥꯡ ꯃꯅꯥꯗꯨꯅꯦꯕ. ꯍꯩꯖꯥꯡ ꯃꯅꯥ ꯍꯥꯞꯄꯗꯣ ꯍꯥꯎꯋꯤꯗꯅ. ꯑꯗꯨꯗꯒꯤ ꯍꯩꯖꯥꯡ ꯃꯅꯥ ꯈꯔ ꯍꯥꯞꯆꯜꯂꯒ ꯂꯣꯜꯂꯦ. ꯁꯤꯁꯦ ꯔꯣꯁ ꯃꯆꯥꯗꯧꯅ ꯁꯥꯠꯄꯗꯨꯅꯤꯅꯦꯀꯣ ꯃꯥ. ꯍꯧꯖꯤꯛ ꯁꯨꯃꯥꯏꯅ ꯆꯨꯛ ꯆꯨꯛ ꯌꯨꯡꯁꯤꯟꯈ꯭ꯔꯅꯤ. ꯑꯗꯨꯒ ꯍꯌꯦꯡ ꯁꯥꯠꯂꯀꯥꯟꯗ ꯑꯃꯨꯛ ꯌꯦꯡꯍꯜꯂꯛꯑꯒꯦ. ꯁꯤꯅ ꯍꯌꯦꯡ ꯁꯥꯠꯂꯛꯀꯗꯕ ꯃꯌꯥꯝꯁꯤ ꯉꯥꯎꯒꯩ ꯁꯥꯠꯂꯛꯇꯣꯏꯅꯦ. ꯁꯤꯗꯩꯁꯤꯅ ꯁꯨꯛꯀꯦꯟ ꯍꯦꯛ ꯀꯦꯟꯗꯦ. ꯂꯩꯃꯟꯁꯦ ꯆꯜꯂꯁꯤ ꯐꯥꯎꯗ ꯑꯗꯨꯝ ꯍꯦꯛ ꯂꯩ. ꯃꯇꯝ ꯀꯨꯏꯔꯕꯒꯤ ꯇꯨꯡꯗ ꯑꯩꯈꯣꯏ ꯇꯣꯡꯇꯣꯡ ꯍꯧꯖꯤꯛ ꯅꯣꯡ ꯆꯨꯔꯕꯒꯤ ꯃꯇꯨꯡꯗ ꯍꯧꯒꯠꯂꯛꯑꯦ. ꯁꯤꯗ ꯑꯩꯅ ꯅꯍꯥꯟꯃꯨꯛ ꯍꯥꯏꯕ ꯆꯍꯤ 1-2 ꯂꯩꯔꯀꯥꯟꯗ ꯁꯥꯠꯂꯦ ꯍꯥꯏꯕꯗꯨꯅꯦꯕꯀꯣ. ꯁꯤꯁꯦ ꯍꯧꯖꯤꯛ ꯄꯣꯝꯕ ꯍꯧꯔꯛꯑꯦ. ꯍꯣꯔꯦꯟ ꯅꯨꯡꯗꯥꯡꯗꯤ ꯁꯥꯠꯂꯅꯤꯕ. ꯉꯔꯥꯡ ꯑꯩꯁꯦ ꯅꯨꯡꯗꯥꯡꯗ ꯌꯦꯡꯒꯦ ꯇꯧꯕꯅꯦ ꯍꯥꯏꯕ, ꯑꯗꯨꯒ ꯀꯥꯎꯔꯦꯕ. ꯅꯨꯡꯗꯥꯡꯗꯗꯤ ꯃꯌꯥꯝ ꯁꯥꯠꯇꯣꯛꯄꯅꯦ. ꯍꯧꯖꯤꯛ ꯈꯤꯇꯪ ꯑꯃꯨꯛ ꯌꯣꯝꯖꯜ ꯂꯩꯔꯝꯃꯤ. ꯍꯣꯔꯦꯟ ꯀꯦꯟꯈꯤꯕ꯭ꯔꯥꯁꯨ ꯈꯪꯄꯣꯠꯇꯦꯗ. ꯑꯩꯅ ꯁꯤꯒꯤ ꯐꯣꯇꯣꯁꯦ ꯉꯍꯥꯟꯃꯨꯛ 2022ꯗ ꯀꯥꯞꯄꯒ ꯊꯝꯍꯧꯕꯅꯦꯕꯀꯣ. ꯏꯍꯥꯟ ꯍꯥꯟꯅ ꯁꯥꯠꯄꯗ. ꯍꯧꯖꯤꯛ 24 ꯌꯧꯔꯦꯗꯅꯀꯣ. ꯆꯍꯤ 2 ꯀꯥꯜꯂꯒ ꯁꯥꯠꯂꯦꯕ. ꯑꯗꯨꯁꯨ ꯅꯨꯡꯗꯥꯡ ꯑꯃꯇꯪꯗꯅꯦꯕ ꯁꯥꯠꯍꯧꯗꯣꯏꯁꯦ. ꯑꯗꯨꯒ ꯑꯩꯁꯦ ꯅꯨꯡꯗꯥꯡꯗ ꯌꯦꯡꯕ ꯀꯥꯎꯍꯧꯔꯦꯕ, ꯅꯣꯡꯁꯦ ꯀꯟꯅ ꯇꯥꯗꯅ. ꯍꯧꯖꯤꯛ ꯅꯨꯡꯗꯥꯡ ꯇꯥꯔꯦ. ꯁꯤ ꯂꯥꯏꯠ ꯀꯂꯔ ꯀꯩꯅꯣ ꯀꯤꯅꯥꯔ ꯃꯆꯨꯁꯦ ꯐꯖꯗ꯭ꯔꯣ? ꯃꯆꯨ ꯊꯣꯛꯄ ꯀꯤꯅꯥꯔꯅꯦꯕ. ꯐꯖꯕꯅꯦ ꯌꯥꯝꯅ. ꯄꯤꯡꯁꯨ ꯑꯣꯜꯂꯤ, ꯒ꯭ꯔꯤꯟꯁꯨ ꯑꯣꯜꯂꯤ.
ꯑꯗꯨꯒ ꯍꯟꯗꯛꯀꯤ ꯐꯤꯁꯤꯗꯤ ꯌꯥꯝꯅꯁꯨ ꯐꯖꯕꯅꯤꯗ ꯑꯔꯪꯕꯤ ꯉꯥꯛꯇ ꯍꯥꯞꯄꯅꯦꯕ ꯍꯟꯗꯛꯀꯤꯁꯤꯗ ꯌꯥꯝꯅ ꯃꯥꯒꯤ ꯁꯦꯠꯁꯦ ꯆꯥꯔꯒ ꯌꯥꯝ ꯐꯖꯩꯕ ꯑꯁꯦꯡꯕꯗꯅ ꯍꯦꯟꯅ ꯐꯖꯩꯕꯀꯣ ꯁꯤ ꯐꯣꯟꯗꯗꯤ ꯐꯖꯅ ꯄꯥꯎ ꯍꯥꯏꯕ ꯌꯥꯗ꯭ꯔꯦ ꯍꯟꯗꯛꯇꯤ ꯀꯤꯅꯥꯔꯁꯤꯁꯨꯀꯣ ꯍꯥꯏꯗꯤ ꯑꯩꯅ ꯂꯩ ꯍꯛꯄꯒꯤ ꯍꯥꯞꯄꯤꯁꯦ ꯃꯆꯨ 1 2 3 ꯃꯔꯤꯅꯦꯕ ꯑꯗꯣ ꯍꯥꯟꯅꯗꯤ ꯀꯤꯅꯥꯔꯁꯦ ꯃꯈꯜ ꯃꯈꯜ ꯍꯥꯏꯗꯤ ꯃꯥꯏ ꯃꯆꯨꯒꯤ ꯍꯥꯞꯄꯝꯃꯦꯕ ꯑꯗꯨꯒ ꯍꯟꯗꯛꯇꯤ ꯑꯅꯧꯕ ꯁꯤ ꯀꯤꯅꯥꯔꯁꯦ ꯑꯅꯧꯕ ꯑꯃ ꯊꯣꯛꯂꯛꯑꯦꯕꯀꯣ ꯁꯤꯁꯦ ꯍꯧꯖꯤꯛꯅ ꯅꯨꯡꯗꯥꯡꯁꯤꯗ ꯍ꯭ꯋꯥꯏꯠ ꯑꯣꯏ ꯄꯤꯡ ꯑꯣꯏ ꯇꯧꯔ ꯎꯗ꯭ꯔꯥ ꯑꯗꯨꯒ ꯁꯤꯗ ꯑꯩꯅ ꯁꯥꯕ ꯀꯥꯟꯗꯗꯤ ꯑꯃꯨꯛ ꯒ꯭ꯔꯤꯟꯒ ꯑꯃꯨꯛ ꯌꯥꯎꯁꯜꯂꯤꯁꯦ ꯑꯃꯨꯛ ꯎꯕꯁꯤꯗ ꯃꯆꯨ ꯑꯣꯜꯂꯦꯕꯀꯣ ꯑꯗꯨꯅ ꯃꯥꯗꯤ ꯂꯣꯏ ꯆꯟꯅꯔꯦ ꯃꯆꯨ ꯑꯃ ꯍꯦꯛꯇꯗ ꯑꯗꯨꯝ ꯍꯥꯞꯄꯒ ꯁꯥꯕ ꯌꯥꯔꯦꯕ ꯑꯗꯨꯅ ꯍꯟꯗꯛꯇꯤ ꯁꯤꯒꯤ ꯑꯅꯧꯕ ꯀꯤꯅꯥꯔꯁꯦ ꯑꯣꯏꯅ ꯍꯥꯞꯄꯦ ꯐꯖꯗ꯭ꯔꯥ ꯃꯌꯥꯝ ꯑꯗꯨꯗꯣ ꯃꯇꯥꯏ ꯁꯥꯕ ꯂꯣꯏꯁꯤꯜꯂꯛꯇ꯭ꯔꯦꯕꯀꯣ ꯃꯇꯥꯏꯒꯤ ꯕꯣർഡꯔꯒꯤ ꯂꯩ ꯑꯄꯥꯛꯄ ꯄꯨꯕꯗꯣ ꯑꯗꯣ ꯍꯟꯗꯛꯀꯤ ꯂꯩꯁꯤꯗꯤ ꯐꯖꯕꯅꯦ ꯌꯥꯝꯅ ꯍꯧꯖꯤꯛ ꯂꯣꯏꯁꯤꯜꯂꯛꯇꯣꯔꯦ ꯁꯥꯏꯗ ꯌꯦꯛꯏꯁꯦ ꯁꯥꯏꯗ ꯂꯣꯏꯗꯣꯏꯅꯦꯕ ꯌꯦꯛꯄ ꯖꯒꯥ ꯑꯃ ꯂꯩꯔꯤꯁꯦ ꯁꯤꯐꯥꯎ ꯌꯦꯛꯁꯜꯂꯦ ꯑꯗꯨꯒ ꯁꯥꯏꯗ ꯂꯣꯏꯗꯣꯏꯅꯦ Broken but strong, gotta move on.